ꯍꯜꯂꯣ ꯃꯌꯥꯝ, ꯃꯌꯥꯝꯕꯨ ꯑꯍꯥꯟꯕꯃꯛꯇꯗ ꯏꯀꯥꯏ ꯈꯨꯝꯅꯕ ꯎꯠꯆꯔꯤ꯫ ꯉꯁꯤꯒꯤ ꯑꯔꯤꯕ ꯃꯅꯤꯄꯨꯔꯤ ꯃꯩꯇꯩꯂꯣꯟꯒꯤ ꯋꯥꯍꯟꯊꯣꯛ ꯑꯔꯊ 10ꯁꯨꯕ ꯇꯥꯡꯀꯛ꯫ ꯉꯁꯤꯒꯤ 10ꯁꯨꯕ ꯇꯥꯡꯀꯛ ꯑꯁꯤꯒꯤ ꯑꯍꯥꯟꯕꯗꯒꯤꯅ 10ꯁꯨꯕ ꯐꯥꯎꯕꯗ ꯂꯩꯕ ꯋꯥꯍꯩꯁꯤꯡ ꯑꯗꯨ ꯍꯥꯟꯅ ꯃꯊꯪ ꯃꯅꯥꯎ ꯅꯥꯏꯅ ꯍꯥꯏꯖꯔꯛꯀꯦ꯫ ꯑꯍꯥꯟꯕꯗ, ꯏꯆꯤꯡ ꯍꯜꯋꯥꯏꯕ, ꯏꯆꯤꯡ ꯍꯜꯋꯥꯏꯕ꯫ ꯑꯅꯤꯁꯨꯕꯗ, ꯎꯟꯕꯤ, ꯎꯟꯕꯤ꯫ ꯑꯍꯨꯝꯁꯨꯕꯗ, ꯑꯣꯡꯂꯧ, ꯑꯣꯡꯂꯧ, ꯑꯣꯡꯂꯧ꯫ ꯃꯔꯤꯁꯨꯕꯗ, ꯀꯨꯔꯨ ꯈꯨꯕ, ꯀꯨꯔꯨ ꯈꯨꯕ꯫ ꯃꯉꯥꯁꯨꯕꯗ, ꯈꯝꯅꯨꯡ ꯂꯥꯡꯃꯟꯕ, ꯈꯝꯅꯨꯡ ꯂꯥꯡꯃꯟꯕ꯫ ꯑꯗꯒꯤ ꯉꯛ ꯀꯦꯟꯕ, ꯊꯥꯕ ꯃꯃꯩ ꯋꯥꯏꯕ, ꯑꯍꯨꯝꯁꯤ ꯃꯥꯟꯅꯕꯅꯤ꯫ ꯈꯝꯅꯨꯡ ꯂꯥꯡꯃꯟꯕ ꯍꯥꯏꯕ ꯑꯃ, ꯉꯛ ꯀꯦꯟꯕ ꯍꯥꯏꯕ ꯑꯃ, ꯊꯥꯕ ꯃꯃꯩ ꯋꯥꯏꯕ ꯍꯥꯏꯕ ꯑꯃ, ꯃꯈꯣꯏ ꯑꯍꯨꯝꯁꯦ ꯃꯥꯟꯅꯩ꯫ ꯇꯔꯨꯛꯁꯨꯕꯗ, ꯆꯔꯩ ꯂꯦꯡꯗꯣꯟ ꯌꯥꯟꯕ, ꯆꯔꯩ ꯂꯦꯡꯗꯣꯟ ꯌꯥꯟꯕ꯫ ꯇꯔꯦꯠꯁꯨꯕꯗ, ꯇꯥꯎꯕ ꯀꯥꯡꯗꯦꯟ, ꯇꯥꯎꯕ ꯀꯥꯡꯗꯦꯟ꯫ ꯅꯤꯄꯥꯟꯁꯨꯕꯗ, ꯊꯥꯡꯁꯥ ꯋꯥꯏ, ꯊꯥꯡꯁꯥ ꯋꯥꯏ, ꯊꯥꯡꯁꯥ ꯋꯥꯏ꯫ ꯃꯥꯄꯟꯁꯨꯕꯗ, ꯅꯥꯄꯤ ꯇꯣꯟꯕ, ꯅꯥꯄꯤ ꯇꯣꯟꯕ꯫ ꯑꯃꯁꯨꯡ 10ꯁꯨꯕꯗ, ꯅꯨꯡꯁꯤ ꯊꯧꯀꯥꯎ ꯌꯥꯡꯕ, ꯅꯨꯡꯁꯤ ꯊꯧꯀꯥꯎ ꯌꯥꯡꯕ꯫ ꯍꯥꯏꯔꯤꯕ ꯋꯥꯍꯩ 10 ꯑꯁꯤ ꯉꯁꯤꯒꯤ ꯑꯣꯏꯅ ꯃꯌꯥꯝꯗ ꯈꯨꯗꯣꯜ ꯇꯝꯖꯒꯦ꯫ ꯑꯗꯨꯒ ꯉꯁꯤꯒꯤ 10ꯁꯨꯕ ꯇꯥꯡꯀꯛ ꯑꯁꯤꯒꯤ ꯑꯍꯥꯟꯕ ꯃꯊꯪ ꯃꯅꯥꯎ ꯑꯁꯤ 101ꯗꯒꯤ ꯍꯧꯗꯣꯏꯅꯤ꯫ 101ꯗꯒꯤ 110 ꯐꯥꯎꯕꯅꯤ ꯍꯥꯏꯖꯒꯗꯧꯔꯤꯕꯁꯤ꯫ ꯑꯗꯨꯅ ꯑꯍꯥꯟꯕꯒꯤ ꯋꯥꯍꯩ 101 ꯋꯥꯍꯩ ꯑꯁꯤ ꯏꯆꯤꯡ ꯍꯜꯋꯥꯏꯕ ꯍꯥꯏꯕꯅꯤ꯫ ꯏꯆꯤꯡ ꯍꯜꯋꯥꯏꯕ ꯍꯥꯏꯕꯗꯤ ꯑꯩꯈꯣꯏꯅ ꯌꯨꯝꯗ ꯍꯟꯕꯁꯦ, ꯃꯁꯤ ꯏꯆꯤꯡ ꯍꯜꯋꯥꯏꯕ ꯍꯥꯏꯅ ꯈꯪꯅꯩ꯫ 102ꯁꯨꯕꯗ ꯎꯟꯕꯤ꯫ ꯎꯟꯕꯤ ꯍꯥꯏꯕꯗꯤ ꯄꯨꯛꯅꯤꯡꯒꯤ ꯃꯥꯏꯟꯁꯦ, ꯄꯨꯛꯅꯤꯡ ꯑꯁꯤꯕꯨ ꯑꯩꯈꯣꯏꯅ ꯎꯟꯕꯤ ꯍꯥꯏꯅ ꯈꯪꯅꯩ꯫ 103ꯁꯨꯕꯗ ꯑꯣꯡꯂꯧ꯫ ꯑꯣꯡꯂꯧ ꯍꯥꯏꯗꯤ ꯍꯛꯆꯥꯡꯁꯦ, ꯑꯩꯈꯣꯏꯒꯤ ꯍꯛꯆꯥꯡꯁꯦ, ꯕꯣꯗꯤꯁꯦ, ꯃꯁꯤꯕꯨ ꯑꯩꯈꯣꯏꯅ ꯑꯣꯡꯂꯧ ꯍꯥꯏꯅ ꯈꯪꯅꯔꯝꯃꯤ꯫ 104ꯁꯨꯕꯗ ꯀꯨꯔꯨ ꯈꯨꯕ꯫ ꯀꯨꯔꯨ ꯈꯨꯕ, ꯀꯨꯔꯨ ꯈꯨꯕ ꯍꯥꯏꯕꯗꯤ ꯑꯩꯈꯣꯏꯒꯤ ꯌꯥꯝꯅ ꯁꯣꯟꯕꯁꯦ, ꯋꯤꯛ ꯑꯣꯏꯕꯁꯦ, ꯌꯥꯝ ꯁꯣꯟꯕꯁꯤ ꯑꯩꯈꯣꯏꯅ ꯀꯨꯔꯨ ꯈꯨꯕ ꯍꯥꯏꯅ ꯈꯪꯅꯩ꯫ 105ꯁꯨꯕꯗ, 105ꯁꯨꯕꯁꯤ ꯋꯥꯍꯩ ꯑꯍꯨꯝꯅꯤ꯫ ꯋꯥꯍꯩ ꯑꯍꯨꯝ ꯑꯁꯤ ꯈꯝꯅꯨꯡ ꯂꯥꯡꯑꯣꯟꯕ ꯍꯥꯏꯕ ꯑꯃ, ꯉꯛ ꯀꯦꯟꯕ ꯍꯥꯏꯕ ꯑꯃ, ꯊꯕꯥ ꯃꯃꯩ ꯋꯥꯏꯕ ꯍꯥꯏꯕ ꯑꯃ꯫ ꯃꯈꯣꯏ ꯑꯍꯨꯝꯁꯦ, ꯈꯝꯅꯨꯡ ꯂꯥꯡꯑꯣꯟꯕ, ꯉꯛ ꯀꯦꯟꯕ, ꯊꯕꯥ ꯃꯃꯩ ꯋꯥꯏꯕ ꯍꯥꯏꯔꯤꯕ ꯑꯍꯨꯝ ꯑꯁꯤ ꯑꯩꯈꯣꯏ ꯃꯤꯑꯣꯏꯕꯅ ꯑꯩꯈꯣꯏꯒꯤ ꯁꯤꯕꯁꯦ, ꯗꯦꯠ ꯑꯣꯏꯕꯁꯦ, ꯁꯤꯕꯁꯦ, ꯃꯁꯤꯕꯨ ꯑꯩꯈꯣꯏꯅ ꯈꯝꯅꯨꯡ ꯂꯥꯡꯑꯣꯟꯕ ꯍꯥꯏꯔꯒꯁꯨ ꯈꯪꯅꯩ, ꯉꯛ ꯀꯦꯟꯕ ꯍꯥꯏꯔꯒꯁꯨ ꯈꯪꯅꯩ, ꯊꯕꯥ ꯃꯃꯩ ꯋꯥꯏꯕ ꯍꯥꯏꯔꯒꯁꯨ ꯈꯪꯅꯩ꯫ 106ꯁꯨꯕꯗ ꯆꯔꯩ ꯂꯦꯡꯗꯣꯟ ꯌꯥꯟꯕ꯫ ꯆꯔꯩ ꯂꯦꯡꯗꯣꯟ ꯌꯥꯟꯕ ꯍꯥꯏꯕꯗꯤ ꯑꯩꯈꯣꯏꯅ ꯐꯤ ꯏꯟꯕꯁꯦ, ꯑꯩꯈꯣꯏꯅ ꯐꯤ ꯏꯟꯕꯁꯦ ꯑꯩꯈꯣꯏꯒꯤ ꯏꯄꯥ ꯏꯄꯨꯁꯤꯡꯅ ꯆꯔꯩ ꯂꯦꯡꯗꯣꯟ ꯌꯥꯟꯕ ꯍꯥꯏꯅ ꯈꯪꯅꯔꯝꯃꯤ꯫ 107ꯁꯨꯕꯗ ꯇꯥꯎꯕ ꯀꯥꯡꯗꯦꯟ꯫ ꯇꯥꯎꯕ ꯀꯥꯡꯗꯦꯟ, ꯇꯥꯎꯕ ꯀꯥꯡꯗꯦꯟ ꯍꯥꯏꯕꯗꯤ ꯆꯩꯁꯦ, ꯁ꯭ꯇꯤꯛꯁꯦ, ꯆꯩꯁꯦ, ꯃꯁꯤꯕꯨ ꯑꯩꯈꯣꯏꯅ ꯇꯥꯎꯕ ꯀꯥꯡꯗꯦꯟ ꯍꯥꯏꯅ ꯈꯪꯅꯩ꯫ 108ꯁꯨꯕꯗ ꯊꯥꯡꯁꯥ ꯋꯥꯏ꯫ ꯊꯥꯡꯁꯥ ꯋꯥꯏ ꯍꯥꯏꯕꯗꯤ ꯃꯌꯥꯝ ꯀꯔꯤ ꯑꯣꯏꯔꯝꯗꯧ ꯃꯥꯜꯂꯤ? ꯊꯥꯡꯁꯥ ꯋꯥꯏ ꯍꯥꯏꯕꯗꯤ ꯊꯥꯡ ꯁꯥꯐꯝ ꯑꯗꯣ, ꯊꯥꯡ ꯁꯥꯐꯝ ꯑꯁꯤꯕꯨ ꯑꯩꯈꯣꯏꯅ ꯊꯥꯡ ꯁꯥꯋꯥꯏ ꯀꯧꯏ꯫ ꯃꯊꯪ 109ꯁꯨꯕꯗ ꯅꯥꯄꯤ ꯇꯣꯟꯕ꯫ ꯅꯥꯄꯤ ꯇꯣꯟꯕ, ꯅꯥꯄꯤ ꯇꯣꯟꯕꯗꯤ ꯁꯥꯎꯕꯁꯤꯕꯨ ꯑꯩꯈꯣꯏꯅ ꯅꯥꯄꯤ ꯇꯣꯟꯕ ꯍꯥꯏꯅ ꯈꯪꯅꯩ꯫ ꯁꯥꯎꯕ ꯈꯛ ꯅꯠꯇꯕꯤꯗ ꯑꯩꯈꯣꯏꯒꯤ ꯅꯨꯡꯉꯥꯏꯇꯕ, ꯑꯩꯈꯣꯏꯒꯤ ꯋꯥꯔꯧ ꯄꯨꯛꯂꯧꯕ, ꯑꯩꯈꯣꯏꯒꯤ ꯁꯤꯒꯨꯝꯕ ꯑꯦꯡꯒꯔ ꯇꯨ ꯃꯥꯏꯟꯁꯦ, ꯁꯥꯎꯕꯁꯤꯅꯦ, ꯑꯗꯒꯤ ꯌꯥꯝ ꯅꯨꯡꯉꯥꯏꯇꯕꯅꯦ, ꯑꯗꯒꯤ ꯋꯥꯔꯧ ꯄꯨꯛꯂꯧꯕ ꯇꯧꯕꯁꯦ, ꯃꯁꯤꯒꯤ ꯍꯥꯏꯔꯤꯕ ꯋꯥꯍꯩꯁꯤꯡ ꯑꯁꯤ ꯑꯩꯈꯣꯏꯅ ꯅꯥꯄꯤ ꯇꯣꯟꯕ ꯍꯥꯏꯔꯒ ꯏꯄꯥ ꯏꯄꯨꯁꯤꯡꯅ ꯈꯪꯅꯔꯝꯃꯤ꯫ ꯃꯊꯪ ꯑꯔꯣꯏꯕ 110ꯁꯨꯕꯗ ꯅꯨꯡꯁꯤ ꯊꯧꯀꯥꯎ ꯌꯥꯡꯕ꯫ ꯅꯨꯡꯁꯤ ꯊꯧꯀꯥꯎ ꯌꯥꯡꯕ ꯍꯥꯏꯕꯗꯤ ꯌꯥꯝꯅ ꯊꯨꯅ ꯀꯥꯎꯊꯣꯛꯄꯁꯦ, ꯌꯥꯝꯅ ꯊꯨꯅ ꯀꯥꯎꯊꯣꯛꯄ, to forget very soon ꯍꯥꯏꯇꯥꯔꯦꯀꯣ꯫ ꯑꯩꯈꯣꯏꯒꯤ ꯌꯥꯝꯅ ꯊꯨꯅ ꯀꯥꯎꯊꯣꯛꯄ, ꯃꯁꯤꯕꯨ ꯑꯩꯈꯣꯏꯅ ꯅꯨꯡꯁꯤ ꯊꯧꯀꯥꯎ ꯌꯥꯡꯕ ꯍꯥꯏꯅ ꯈꯪꯅꯩ꯫ ꯑꯗꯨꯅ ꯉꯁꯤ ꯐꯥꯎꯕꯗ ꯉꯁꯤꯒꯤ 10ꯁꯨꯕ ꯇꯥꯡꯀꯛ ꯑꯁꯤ ꯁꯤ ꯃꯇꯥꯡ ꯑꯁꯤꯗ ꯂꯣꯏꯁꯤꯟꯖꯔꯒꯦ꯫ ꯃꯊꯪ 11ꯁꯨꯕ ꯇꯥꯡꯀꯛꯀꯤꯗꯃꯛꯇ ꯃꯌꯥꯝ ꯑꯃꯨꯛ ꯉꯥꯏꯕꯤꯔꯣ, ꯉꯥꯏꯃꯤꯟꯅꯔꯁꯤ꯫ ꯃꯁꯤ ꯍꯥꯏꯔꯒ ꯉꯁꯤꯒꯤꯗꯤ ꯃꯇꯥꯡ ꯑꯁꯤꯗ ꯂꯣꯏꯁꯤꯟꯖꯔꯒꯦ꯫ ꯏꯃꯥ ꯂꯩꯄꯥꯛ ꯃꯅꯤꯄꯨꯔꯅ ꯌꯥꯏꯐꯔꯦ꯫